ꯑꯣꯐꯤꯁ ꯍꯜꯂꯛꯑꯒ ꯕꯖꯥꯔ ꯆꯪꯉꯝꯃꯦ ꯏꯟꯁꯥꯡ ꯂꯩꯔꯦ ꯀꯥꯎꯔꯦꯕ ꯁ꯭ꯀ꯭ꯔꯤꯟ ꯂꯩꯕ ꯑꯗꯨꯁꯤꯗ ꯑꯃꯨꯛ ꯂꯥꯛꯑꯦ ꯁꯤꯒꯤ SK ꯇꯦꯂꯔ ꯁꯣꯞ ꯅꯝꯕꯔ 341 ꯑꯩꯈꯣꯏ ꯌꯨꯅꯤꯐꯣꯔꯝ ꯐꯦꯛꯇꯔꯤꯁꯤꯗ ꯍꯩꯕꯅꯤ ꯁꯤꯁꯦ ꯁ꯭ꯀ꯭ꯔꯤꯟ ꯚꯤꯗꯤꯑꯣꯒꯤ ꯕꯦꯛꯒ꯭ꯔꯥꯎꯟ ꯃꯨꯛꯕꯥꯡꯒꯤ ꯑꯗꯨꯒꯤ ꯃꯤꯇꯔ 2 ꯂꯨꯄꯥ 500 ꯍꯥꯞꯆꯤꯜꯂꯒꯦ ꯐꯗꯤꯒꯣꯝ ꯁꯤꯡ ꯆꯅꯝ ꯇꯤꯜꯍꯧ ꯆꯝꯄ꯭ꯔꯥ ꯈꯥꯃꯦꯟ ꯑꯁꯤꯟꯕ ꯑꯣꯚꯔꯅꯥꯏꯠ ꯃꯦꯔꯤꯅꯦꯠ ꯇꯧꯔꯕ ꯃꯆꯨꯜ ꯌꯦꯡ ꯖꯤꯔꯥ ꯁꯤꯡꯒ ꯆꯅꯝꯒ ꯊꯨꯝꯒ ꯆꯝꯄ꯭ꯔꯥ ꯈꯛꯇꯅꯤ ꯑꯃ ꯍꯥꯞꯆꯤꯜꯂꯅꯤ From above, every day would seem turning into love song. When you speak, angel, sing from above. Every day would seem. When you speak, angel, sing from above. Every day would seem turning into love song. ꯑꯍꯥꯟꯕꯗ ꯃꯌꯥꯝ ꯄꯨꯝꯅꯃꯛꯄꯨ ꯄꯨꯅꯦꯝꯖꯔꯤ ꯉꯁꯤꯗꯤ ꯌꯦꯟꯕꯨꯝ ꯍꯦꯛꯇ ꯄꯨꯔꯒ ꯂꯥꯛꯆꯔꯦ ꯁꯤꯁꯦ ꯑꯩꯅ ꯐꯖꯅ ꯒ꯭ꯔꯦꯚꯤ ꯁꯦꯝꯗꯣꯛꯑꯒ ꯁꯤꯔꯥꯈꯣꯡ ꯇꯧꯔꯒ ꯊꯣꯡꯖꯕꯅꯦ ꯄꯨꯡ 2ꯃꯨꯛ ꯆꯪꯅ ꯌꯦꯟꯕꯨꯝ ꯂꯩꯔꯦ ꯁꯤꯗ ꯃꯣꯔꯣꯛ ꯃꯦꯠꯄ ꯂꯩꯔꯦ ꯌꯣꯡꯆꯥꯛꯀ ꯇꯣꯅꯤꯡꯈꯣꯛꯀ ꯑꯗꯨꯒ ꯉꯥꯔꯤꯒ ꯇꯧꯔꯒ ꯃꯦꯠꯄꯅꯦ ꯃꯣꯔꯣꯛꯀ ꯗꯁꯀꯨꯁ ꯑꯉꯥꯟꯕ ꯂꯩꯔꯦ ꯆꯥꯛ ꯂꯩꯔꯦ ꯎꯃꯣꯔꯣꯛ ꯃꯪꯒꯦꯁꯦ ꯆꯥꯅꯕ ꯁꯣꯁꯅꯦ ꯁꯤꯅ ꯆꯝꯄ꯭ꯔꯥꯁꯨ ꯂꯩꯔꯦ ꯊꯕꯤ ꯂꯩꯔꯦ ꯆꯥꯕ ꯍꯧꯔꯁꯤ ꯆꯥꯛꯁꯦ ꯌꯥꯝ ꯍꯥꯞꯇꯕꯅꯦ ꯑꯩꯅ ꯌꯦꯟ ꯆꯥꯒꯦꯅ ꯌꯦꯟꯁꯦ ꯃꯌꯥꯝ ꯀꯦꯖꯤ 2ꯅꯦ ꯑꯩꯒꯤ ꯈꯥꯡꯗꯣ ꯀꯦꯖꯤ 2ꯒꯤ ꯈꯥꯡꯅꯦꯕꯀꯣ ꯑꯗꯣ ꯃꯈꯨꯝ ꯈꯨꯝꯖꯤꯟꯕ ꯌꯥꯗꯦꯕ ꯑꯗꯣ ꯑꯩ ꯆꯥꯕ ꯉꯝꯕ꯭ꯔꯥ ꯌꯦꯡꯁꯦ ꯂꯦꯠꯁ ꯒꯣ ꯆꯝꯐꯨꯠ ꯍꯥꯟꯅ ꯆꯥꯔꯁꯦ ꯌꯦꯟ ꯀꯦꯖꯤ 2 ꯆꯥꯗꯣꯏꯅꯦꯅ ꯑꯩ ꯉꯔꯥꯡꯗꯩ ꯆꯥꯛ ꯆꯥꯗꯦ ꯑꯗꯨꯒꯤ ꯈꯨꯍꯥꯎꯁꯦ ꯂꯥꯛꯑꯝꯃꯦꯅ pura mulle sini. Wah. Wow. Yen hao chaabi la pai ke ni na pa mayam na lu hang bi di ko bayan se ka do bai tuan tuan na me na ai mayam tu dal le pai na phal le ba du gi ai yum tho di dum na me to ni
ꯎ ꯃꯣꯔꯣꯛꯁꯨ ꯁꯤꯗ ꯐꯪꯕꯅꯦ ꯁꯥꯔꯣꯏꯗꯕ ꯃꯥꯜꯂꯤ ꯁꯥꯔꯒ ꯌꯣꯡꯆꯥꯛ ꯃꯔꯨꯒꯤ ꯀ꯭ꯋꯥ ꯉꯥꯔꯤ ꯃꯦꯠꯄꯅꯦꯕꯨ ꯍꯥꯏꯔꯗꯤ ꯋꯤꯡꯁꯤ ꯀꯦꯜꯂꯦꯃꯦ 무슨 사이야?
와. ꯁꯣꯝ ꯁꯥꯏꯠꯀꯤ ꯆꯥꯕ ꯂꯣꯏꯁꯜꯂꯦ ꯀꯦꯖꯤ ꯑꯃꯨꯛꯀꯤ ꯆꯥꯡꯗꯤ ꯆꯥꯔ ꯃꯥꯜꯂꯦ ꯉꯝꯗꯧ ꯃꯥꯟꯕ꯭ꯔꯕ ꯒꯥꯏꯁ ꯑꯂꯨ ꯈꯨꯍꯥꯎ ꯈꯨꯠ ꯑꯃꯁꯦ ꯇꯩꯊꯣꯛꯄꯅꯤꯅꯅꯦ ꯃꯥꯏꯗ ꯂꯣꯏ ꯁꯥꯔꯅꯦꯕꯀꯣ ꯑꯗꯨꯒꯤ ꯁꯤꯒꯤ ꯆꯞꯅꯕꯁꯤꯅ ꯆꯞꯄꯦ ꯃꯐꯩ ꯅꯥꯎꯕ ꯈꯨꯍꯥꯎꯁꯦ ꯃꯔꯨꯁꯦ ꯑꯂꯨ ꯈꯨꯍꯥꯎꯗꯤ ꯂꯩꯇ꯭ꯔꯦ
ꯃꯔꯨ ꯄꯋꯥ ꯑꯃꯃꯨꯛꯀꯤ ꯆꯥꯡꯅꯦꯕꯀꯣ ꯕ꯭ꯔꯦꯁꯁꯤ ꯈꯛꯇ ꯉꯥꯏꯔꯦꯕ ꯑꯇꯩꯗꯤ ꯁꯔꯨ ꯉꯥꯛꯇꯅꯦꯕ ꯑꯗꯣ ꯀꯌꯥꯝ ꯋꯥꯕꯤꯔꯨꯅꯣ ꯒꯥꯏꯁ ꯀꯩꯅꯣ ꯇꯧꯔꯗꯕꯅꯤ ꯑꯩ ꯋꯥꯛꯀꯤꯡ ꯄꯥꯠ ꯆꯠꯂꯅꯤ ꯑꯗꯨꯒ ꯍꯜꯂꯛꯑꯒ ꯑꯃꯨꯛ ꯇꯧꯒꯦ ꯁꯤꯒꯤ ꯁꯣꯁꯁꯦ ꯌꯥꯝꯅ ꯍꯥꯎꯕ ꯑꯃ ꯑꯣꯏꯔꯦ ꯆꯤꯅꯤꯅꯦ ꯐꯤꯁ ꯁꯣꯁꯅꯦ ꯃꯣꯔꯣꯛꯅꯦ ꯑꯗꯨꯗꯪꯅꯦ ꯑꯗꯨꯒ ꯁꯨꯃꯥꯏꯅ ꯆꯥꯕ ꯃꯪꯒꯦ ꯑꯅꯧꯕ ꯃꯔꯨ ꯆꯪꯗ꯭ꯔꯤꯕꯗꯣ 와 뭐 잘했어 셀레버 후망도 깝대 모를까 ꯃꯌꯥꯝ ꯉꯁꯤꯒꯤ ꯑꯣꯏꯅꯗꯤ ꯃꯇꯥꯡ ꯁ꯭ꯋꯥꯏꯁꯤꯗ ꯚꯤꯗꯤꯑꯣꯁꯤ ꯂꯣꯏꯁꯤꯟꯖꯔꯒꯦ ꯇꯔꯪ ꯆꯠꯂꯦ ꯃꯣꯔꯣꯛꯁꯦ ꯚꯤꯗꯤꯑꯣꯁꯤ ꯌꯦꯡꯕ ꯅꯨꯡꯉꯥꯏꯕꯤꯔꯒꯗꯤ ꯂꯥꯏꯛ ꯇꯧꯕꯤꯔꯝꯃꯣ ꯁꯨꯡꯁꯣꯏ ꯁꯣꯏꯗꯅ ꯂꯥꯏꯛ ꯇꯧꯕꯤꯔꯝꯃꯣ ꯑꯗꯨꯒ ꯃꯊꯪꯗ ꯃꯊꯦꯜ ꯑꯍꯥꯎꯕ ꯑꯃ ꯄꯨꯖꯔꯒꯦ ꯑꯗꯨꯒ ꯆꯦꯅꯦꯜꯁꯤꯕꯨ ꯁꯞꯄꯣꯔꯠ ꯇꯧꯕꯤꯕ ꯑꯣꯏꯅ ꯁꯕꯁꯀ꯭ꯔꯥꯏꯕ ꯇꯧꯗ꯭ꯔꯤꯕ ꯌꯥꯎꯔꯒꯗꯤ ꯇꯧꯁꯟꯕꯤꯔꯝꯃꯣ ꯂꯣꯏꯁꯤꯜꯂꯛꯄꯗ ꯃꯌꯥꯝ ꯄꯨꯝꯅꯃꯛꯄꯨ ꯑꯃꯨꯛꯀꯁꯨ ꯍꯟꯅ ꯄꯨꯅꯦꯝꯖꯔꯤ